ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯇꯤꯡꯈꯪꯒꯤ ꯂꯩꯔꯥꯡ 33ꯁꯨꯕ ꯇꯥꯡꯀꯛ꯫ ꯂꯥꯏꯖꯁꯨ ꯈꯪꯂꯥꯎ ꯂꯥꯎꯔꯛꯏ, ꯄꯨꯟꯁꯤꯕꯗꯤ ꯊꯧꯁꯥꯕꯤꯕ ꯅꯠꯇꯦ, ꯅꯣꯛꯃꯤ ꯅꯣꯛꯃꯤ ꯂꯥꯏꯖꯗ ꯌꯦꯡꯗꯨꯅ ꯂꯩ꯫ ꯑꯟꯁꯨꯁꯨ ꯃꯃꯤꯠꯇꯨ ꯈꯪꯎꯏ ꯎꯏꯁꯤꯜꯂꯒ, "ꯑꯩꯈꯣꯏ ꯗꯥꯆꯧꯁꯤꯗꯤ ꯏꯀꯥꯏꯕ ꯌꯥꯝ ꯈꯪꯗꯦ, ꯑꯩꯗ ꯊꯣꯛꯆꯍꯧꯔꯒꯦꯗ꯫" ꯑꯁꯤ ꯍꯥꯏꯔꯒ ꯑꯟꯁꯨꯗꯨ ꯄ꯭ꯔꯞ ꯄ꯭ꯔꯞ ꯆꯠꯈꯤ꯫ ꯂꯥꯏꯖꯁꯨ ꯄꯨꯟꯁꯤꯕꯗ ꯃꯃꯤꯠꯇꯨ ꯐꯩꯅ ꯌꯦꯡꯂꯝꯂꯒ, "ꯑꯟꯁꯨ, ꯉꯥꯏꯈꯣ, ꯑꯉꯥꯎꯕꯁꯤꯒ ꯃꯥꯟꯅꯒꯅꯨ꯫" ꯑꯁꯤ ꯍꯥꯏꯔꯒ ꯂꯥꯏꯖꯗꯨ ꯑꯟꯁꯨꯒꯤ ꯃꯇꯨꯡ ꯏꯟꯅꯗꯨꯅ ꯆꯠꯄ ꯍꯧꯏ꯫ ꯄꯨꯟꯁꯤꯕꯁꯨ ꯑꯃ ꯑꯅꯤ ꯊꯥꯡꯂꯒ ꯂꯥꯏꯖꯒꯤ ꯈꯨꯗꯥꯡꯗꯨ ꯇꯥꯞ ꯐꯥꯔꯒ ꯈꯪꯆꯤꯡ ꯆꯤꯡꯁꯤꯜꯂꯤ꯫ ꯂꯥꯏꯖꯁꯨ ꯑꯐꯤꯡ ꯑꯐꯥꯏꯒꯨꯝꯅ ꯃꯃꯥꯏꯗꯨ ꯄꯨꯟꯁꯤꯕꯒꯤ ꯊꯕꯥꯛꯇꯨꯗ ꯋꯥꯏꯁꯤꯜꯂꯤ꯫ ꯄꯨꯟꯁꯤꯕꯁꯨ ꯂꯥꯏꯖꯒꯤ ꯃꯈꯨꯠꯇꯨ ꯈꯪꯊꯥ ꯊꯥꯗꯣꯛꯏ, ꯑꯗꯨꯒ ꯂꯥꯏꯖꯒꯤ ꯃꯁꯥꯗꯨ ꯁꯠ ꯑꯣꯟꯊꯣꯛꯍꯜꯂꯒ ꯃꯈꯨꯠ ꯅꯥꯝꯃꯗꯨꯅ ꯂꯥꯏꯖꯒꯤ ꯃꯈ꯭ꯋꯥꯡꯗꯨꯗ ꯈꯪꯀꯣꯟ ꯀꯣꯜꯂꯤ꯫ ꯉꯥꯏꯍꯥꯛꯇꯪꯗꯨꯗ ꯌꯥꯝ ꯊꯨꯅ ꯇꯧꯔꯛꯂꯤꯕ ꯄꯨꯟꯁꯤꯕꯒꯤ ꯃꯊꯣꯡ ꯍꯨꯛꯇ꯭ꯔꯕ ꯊꯧꯑꯣꯡꯗꯨ ꯂꯥꯏꯖꯁꯨ ꯒ꯭ꯌꯥꯟ ꯃꯦꯟ ꯇꯥꯗꯦ, ꯃꯆꯤꯟꯗꯨ ꯄꯦꯠꯊꯣꯛꯂꯒ, "ꯀꯔꯤꯅꯣ ꯅꯪꯅꯁꯨ ꯌꯥꯝꯅ ꯉꯥꯎꯁꯤꯟꯅꯔꯤꯁꯤꯕꯣ? ꯏꯀꯥꯏ ꯈꯪꯗꯕ ꯇꯧꯅꯨ, ꯊꯥꯗꯣꯛꯑꯁꯦ, ꯑꯩ ꯆꯠꯀꯦ꯫" ꯂꯥꯏꯖꯅ ꯄꯦꯔꯤ ꯄꯦꯔꯤ ꯍꯥꯏꯔꯛꯂꯤꯕꯗꯨ ꯄꯨꯟꯁꯤꯕꯗꯤ ꯊꯧꯋꯥ ꯁꯥꯕꯤꯕ ꯅꯠꯇꯦ꯫ ꯃꯈꯨꯠ ꯅꯥꯝꯃꯗꯨꯅ ꯄꯣꯀꯦꯠꯇꯒꯤ ꯐꯣꯟꯗꯨ ꯂꯧꯊꯣꯛꯏ, ꯑꯗꯨꯒ ꯀꯦꯃꯦꯔꯥꯗꯨ ꯑꯣꯟ ꯇꯧꯔꯒ ꯐꯠ ꯊꯥꯡꯒꯠꯂꯛꯇꯨꯅ ꯂꯥꯏꯖꯒꯤ ꯃꯃꯥꯡꯗ ꯊꯥꯡꯖꯤꯜꯂꯤ꯫ ꯂꯩꯔꯤꯕ ꯃꯑꯣꯡꯗꯨ ꯄꯨꯟꯁꯤꯕꯅ ꯇꯨꯡꯗ ꯂꯦꯞꯂꯒ ꯂꯥꯏꯖꯅ ꯄꯨꯟꯁꯤꯕꯒꯤ ꯃꯃꯥꯡꯗ ꯂꯦꯞꯄꯒꯅꯤ꯫ ꯄꯨꯟꯁꯤꯕꯒꯤ ꯊꯕꯥꯛ ꯃꯄꯥꯗꯨꯗ ꯂꯥꯏꯖꯒꯤ ꯃꯀꯣꯛ ꯃꯄꯥ ꯑꯣꯏꯕꯗꯨꯗ ꯄꯨꯟꯁꯤꯕꯗꯨ ꯃꯀꯣꯛꯇꯨ ꯈꯤꯇꯪ ꯅꯣꯟꯊꯔꯛꯂꯒ ꯂꯥꯏꯖꯒꯤ ꯂꯦꯡꯕꯥꯟꯗꯨꯗ ꯌꯥꯝ ꯑꯣꯏꯅꯅ ꯉꯥꯁꯤꯜꯂꯛꯂꯒ ꯈꯣꯟꯖꯦꯜꯗꯨ ꯄꯤꯛꯅ, ꯅꯥꯁꯣꯟ ꯄꯤꯛꯅ ꯍꯥꯏꯔꯛꯏ, "ꯅꯣꯛꯐꯦꯠ ꯇꯧ, ꯑꯉꯥꯡ ꯃꯆꯥ꯫" ꯂꯥꯏꯖꯗꯤ ꯐꯣꯟꯒꯤ ꯁ꯭ꯀ꯭ꯔꯤꯟꯗꯨꯗ ꯇꯥꯔꯤꯕ ꯄꯨꯟꯁꯤꯕꯒ ꯃꯥꯒꯒꯤ ꯇꯥꯔꯤꯕ ꯃꯃꯤꯗꯨ ꯎꯕꯗ ꯍꯩꯅꯗꯕꯅ ꯂꯣꯏꯔꯦ꯫ ꯄꯦꯔꯤ ꯄꯦꯔꯤ ꯃꯈꯨꯠ ꯑꯅꯤꯗꯨꯅ ꯄꯨꯟꯁꯤꯕꯅ ꯀꯣꯜꯂꯤꯕ ꯃꯈꯨꯠꯇꯨꯗ ꯄꯥꯏꯔꯒ ꯃꯀꯣꯛꯇꯨ ꯐꯠ ꯂꯩꯈꯠꯂꯛꯂꯒ ꯄꯨꯟꯁꯤꯕꯗ ꯌꯦꯡꯂꯒ ꯈꯣꯏꯁꯥꯎꯅꯅ ꯍꯥꯏꯔꯛꯏ, "ꯁꯛꯇꯥ ꯅꯨꯡꯁꯤꯗꯕ ꯅꯉꯣꯟꯗꯕꯨ ꯀꯗꯥꯏꯗꯒꯤ ꯅꯣꯛꯐꯦꯠ ꯇꯧꯕ? ꯊꯥꯗꯣꯛꯁꯦ, ꯅꯁꯛꯇꯨ ꯅꯨꯡꯁꯤꯗꯦ꯫ ꯑꯩ ꯉꯁꯤ ꯂꯩꯍꯧꯗꯅ ꯇꯣꯛꯀꯅꯤ꯫" ꯂꯥꯏꯖꯅ ꯏꯁꯧ ꯂꯥꯡꯂꯤꯉꯩ ꯇꯥꯂꯛꯇꯨꯗ ꯄꯨꯟꯁꯤꯕꯁꯨ ꯂꯥꯏꯖꯗ ꯃꯣꯃꯣꯟ ꯃꯤꯅꯣꯛ ꯑꯃꯒ ꯂꯣꯏꯅꯅ ꯌꯦꯡꯂꯗꯨꯅ ꯃꯈꯨꯠꯇꯨꯅ ꯕ꯭ꯂꯥꯏꯟꯗ ꯐꯣꯇꯣꯗꯨ ꯁꯠ ꯁꯠ ꯀꯥꯞꯄꯤ꯫ ꯄꯨꯟꯁꯤꯕꯅ ꯌꯦꯡꯁꯤꯜꯂꯛꯄꯗꯨꯗ ꯂꯥꯏꯖꯁꯨ ꯃꯤꯆꯥꯟꯅꯕ ꯉꯝꯗꯦ, ꯃꯃꯥꯏꯗꯨ ꯐꯠ ꯂꯩꯊꯣꯛꯈꯤ꯫ ꯄꯨꯟꯁꯤꯕꯁꯨ ꯀꯥꯞꯈꯤꯕ ꯐꯣꯇꯣꯁꯤꯡꯗꯨ ꯆꯤꯡꯂꯒ ꯌꯦꯡꯂꯤ꯫ ꯐꯣꯇꯣꯗꯨꯗ ꯇꯥꯔꯤꯕ ꯃꯃꯤꯗꯨꯁꯨ ꯑꯣꯟꯊꯣꯛꯅ ꯆꯥꯟꯅꯅ ꯐꯖꯈ꯭ꯔꯦ꯫ ꯂꯥꯏꯖꯁꯨ ꯄꯨꯟꯁꯤꯕꯗ ꯌꯦꯡꯈꯠꯄ, ꯄꯨꯟꯁꯤꯕꯁꯨ ꯂꯥꯏꯖꯗ ꯅꯣꯛꯐꯦꯠ ꯇꯧꯔꯒ ꯅꯨꯡꯁꯤꯅ ꯌꯦꯡꯕꯒꯤ ꯄꯣꯁ ꯑꯣꯏꯅ ꯇꯥꯈ꯭ꯔꯦ꯫ ꯐꯣꯇꯣꯗꯨ ꯌꯦꯡꯂꯕ ꯃꯇꯨꯡ ꯄꯨꯟꯁꯤꯕꯗꯨ ꯊꯧꯁꯥꯗꯅ ꯑꯃꯨꯛꯀꯁꯨ ꯍꯥꯏꯔꯛꯏ, "ꯁꯦ, ꯑꯃꯒ ꯀꯥꯞꯀꯦꯕ, ꯅꯣꯛꯐꯦꯠ ꯇꯧꯔꯣ ꯍꯥꯏꯕ, ꯑꯗꯨ ꯅꯠꯇ꯭ꯔꯗꯤ ꯁꯨꯡꯊꯥ ꯊꯥꯗꯣꯛꯑꯣꯏ꯫" ꯂꯥꯏꯖꯗꯤ ꯄ꯭ꯔꯥꯟ ꯆꯥꯛꯄꯗ ꯂꯣꯏꯔꯦ, ꯃꯈꯣꯡꯗꯨ ꯗ꯭ꯔꯪ ꯗ꯭ꯔꯪ ꯊꯤꯜꯂꯗꯨꯅ ꯃꯆꯤꯟꯗꯨ ꯄꯣꯝꯊꯣꯛꯂꯒ ꯍꯥꯏꯔꯛꯏ, "ꯐꯣꯇꯣ ꯀꯥꯞꯄ ꯌꯥꯒꯗꯕ ꯅꯨꯄꯤ ꯑꯃ ꯊꯤꯔꯒ ꯀꯥꯞꯃꯤꯟꯅꯔꯣ, ꯑꯩ ꯑꯃꯨꯛꯇ ꯒ꯭ꯌꯥꯟ ꯇꯥꯅ ꯂꯩꯒꯦ꯫" "ꯀꯥꯔꯟ ꯉꯥꯡꯂꯒ ꯂꯩꯔꯅꯨ, ꯑꯩꯅ ꯀꯥꯞꯀꯅꯤ ꯍꯥꯏꯔꯗꯤ ꯀꯥꯞꯄꯅꯤ꯫ ꯑꯩꯅ ꯐꯖꯅ ꯀꯥꯞꯀꯦꯅ ꯍꯥꯏꯔꯤꯉꯩꯁꯤꯗ ꯌꯥꯔꯗꯤ ꯐꯩ, ꯁꯤꯗ ꯌꯥꯗ꯭ꯔꯒꯗꯤ ꯅꯦꯅꯦ ꯍꯣꯏ ꯀꯧꯔꯒ ꯀꯥꯞꯍꯟꯗꯣꯏꯅꯤ꯫ ꯑꯗꯨꯁꯨ ꯂꯩꯔꯤꯕ ꯐꯤꯕꯝꯁꯤꯗ꯫ ꯌꯥꯝ ꯊꯨꯅ ꯅꯣꯛꯐꯦꯠ ꯇꯧ꯫ ꯅꯪꯒꯤ ꯈꯖꯥꯏꯒꯤ ꯗꯤꯝꯄꯜꯗꯨꯁꯨ ꯎꯍꯜꯂꯨ꯫ ꯂꯨꯍꯣꯡꯕ ꯅꯨꯃꯤꯠꯇꯒꯤ ꯎꯒꯦ ꯐꯪꯗ꯭ꯔꯦ, ꯑꯝꯇ ꯎꯖꯒꯦ꯫" ꯇꯧꯒꯦ ꯍꯥꯏꯕꯒ ꯊꯕꯛ ꯑꯣꯏꯅ ꯄꯥꯡꯊꯣꯔꯛꯄꯅ ꯍꯥꯟꯕ ꯄꯨꯟꯁꯤꯕꯅꯤ꯫ ꯂꯥꯏꯖꯁꯨ ꯀꯤꯖꯕ ꯐꯥꯎꯏ, ꯇꯧꯐꯝ ꯈꯪꯗ ꯇꯨꯃꯤꯟꯅ ꯂꯩ꯫ ꯄꯨꯟꯁꯤꯕꯁꯨ ꯂꯥꯏꯖꯅ ꯇꯨꯃꯤꯟꯅ ꯂꯩꯕꯗꯨꯗ ꯍꯥꯏꯕꯒ ꯇꯧꯕꯒ ꯑꯃꯨꯛꯀꯁꯨ ꯍꯥꯏꯔꯛꯏ, "ꯌꯥꯗ꯭ꯔꯕ ꯅꯠꯇ꯭ꯔꯣ? ꯅꯦꯅꯦ ꯀꯧꯔꯒꯦ꯫" "ꯗꯗꯥ꯫" "ꯗꯗꯥ ꯀꯧꯕꯅ ꯀꯥꯟꯅꯔꯣꯏ, ꯁꯠ ꯁꯠ ꯅꯣꯛꯂꯣ꯫ ꯀꯧꯔꯒꯦ꯫ ꯅꯦ꯫" "ꯑꯉꯥꯎꯕ, ꯀꯥꯞꯄꯣꯁꯦ꯫" ꯄꯨꯟꯁꯤꯕꯅ ꯀꯧꯒꯦ ꯇꯧꯔꯛꯄꯗꯨꯗ ꯂꯥꯏꯖꯅ ꯄꯥꯈꯠꯅ ꯍꯥꯏꯔꯛꯄꯅꯤ꯫ ꯄꯨꯟꯁꯤꯕꯁꯨ ꯅꯣꯛꯐꯦꯠ ꯇꯧꯔꯒ, "ꯑꯗꯨꯗꯤ ꯅꯣꯛꯂꯣ꯫" ꯂꯥꯏꯖꯁꯨ ꯅꯣꯛꯅꯤꯡꯗꯅ ꯅꯣꯛꯄꯒꯤ ꯃꯆꯤꯟꯗꯨ ꯍꯥꯏꯐꯦꯠ ꯆꯤꯡꯂꯒ ꯅꯣꯛꯐꯦꯠ ꯇꯧꯔꯛꯏ꯫ ꯄꯨꯟꯁꯤꯕꯁꯨ ꯉꯁꯤꯗꯤ ꯀꯩꯗꯧꯔꯕꯅꯣ ꯈꯪꯗꯦ, ꯅꯤꯡꯉꯥꯏ ꯄꯨꯡꯇꯧꯗ ꯇꯧꯁꯤꯜꯂꯛꯏ꯫ ꯐꯣꯇꯣꯗꯨ ꯀꯥꯞꯇꯕꯤ ꯅꯤꯡꯉꯥꯏ ꯇꯧꯁꯤꯜꯂꯛꯏ꯫ "ꯑꯗꯨꯃꯥꯏꯅ ꯅꯣꯛꯅꯤꯡꯗꯅ ꯅꯣꯛꯀꯗꯕ ꯅꯠꯇꯦ, ꯅꯣꯛꯅꯤꯡꯅ ꯅꯣꯛꯀꯗꯕꯅꯤ꯫" "ꯀꯩꯅꯣ, ꯑꯩ ꯅꯣꯛꯅꯤꯡꯗꯕꯁꯤꯕꯨ ꯀꯃꯥꯏꯅ ꯅꯣꯛꯅꯤꯡꯕ ꯁꯥꯔꯒ ꯅꯣꯛꯇꯣꯏꯅꯣ?" "ꯅꯪꯅ ꯈ꯭ꯋꯥꯏꯗꯒꯤ ꯅꯣꯛꯅꯤꯡꯈꯤꯕ ꯊꯧꯗꯣꯛ ꯑꯃ ꯅꯤꯡꯁꯤꯡꯂꯒ ꯊꯋꯥꯏ ꯇꯥꯅ ꯅꯣꯛꯂꯣ꯫" ꯄꯨꯟꯁꯤꯕꯒꯤ ꯋꯥꯗꯨ ꯇꯥꯕꯗ ꯂꯥꯏꯖꯗꯨ ꯃꯃꯤꯠꯇꯨ ꯈꯪꯂꯥꯎ ꯂꯥꯎꯊꯣꯛꯂꯒ, "ꯍꯥ? ꯊꯧꯗꯣꯛ ꯑꯃ ꯅꯤꯡꯁꯤꯡꯂꯒ? ꯑꯩ ꯍꯧꯖꯤꯛ ꯅꯣꯛꯅꯤꯡꯕ ꯄꯣꯛꯇꯦ꯫ ꯑꯩꯕꯨ ꯌꯥꯝ ꯑꯣꯠꯀꯅꯨ꯫" ꯄꯨꯟꯁꯤꯕꯁꯨ ꯊꯧꯁꯥꯗꯅ ꯈꯨꯝꯂꯛꯏ, "ꯇꯧꯅꯨꯗ, ꯑꯟꯁꯨ ꯑꯃꯨꯛ ꯂꯥꯛꯑꯗꯤ ꯑꯩꯈꯣꯏꯅꯤ ꯏꯆꯣꯞ ꯆꯣꯞꯅꯅꯤꯗ꯫" ꯂꯥꯏꯖꯁꯨ ꯃꯆꯤꯟꯗꯨ ꯑꯔꯩꯕ ꯊꯥꯗꯅ ꯄꯨꯟꯁꯤꯕꯗ ꯁꯨꯒꯠꯂꯝꯂꯒ ꯀꯔꯤ ꯊꯧꯗꯣꯛ ꯅꯤꯡꯁꯤꯡꯂꯒ ꯅꯣꯛꯅꯤꯡꯒꯅꯤ ꯉꯥꯏꯍꯥꯛ ꯈꯜꯂꯤ꯫ ꯉꯥꯏꯍꯥꯛ ꯈꯜꯂꯕ ꯃꯇꯨꯡ ꯄꯨꯟꯁꯤꯕꯅ ꯋꯥꯏ ꯇꯩꯕꯒꯤ ꯁꯤꯟꯗꯨ ꯈꯪꯅꯤꯡ ꯅꯤꯡꯁꯤꯡꯂꯛꯏ꯫ ꯈꯪꯅꯣꯛ ꯅꯣꯛꯈꯤꯕ ꯈꯪꯍꯧꯗꯦ꯫ ꯂꯥꯏꯖꯁꯨ ꯊꯋꯥꯏ ꯇꯥꯅ ꯅꯣꯛꯂꯛꯄꯗꯨꯗ ꯎꯖꯅꯤꯡꯕ ꯂꯥꯏꯖꯒꯤ ꯈꯖꯥꯏꯒꯤ ꯗꯤꯝꯄꯜꯗꯨ ꯎꯔꯦ꯫ ꯄꯨꯟꯁꯤꯕꯁꯨ ꯅꯣꯛꯐꯦꯠ ꯇꯧꯔꯒ ꯍꯥꯟꯅ ꯂꯩꯔꯝꯕ ꯐꯤꯕꯝꯗꯨꯗꯒꯤ ꯃꯀꯣꯛꯇꯨ ꯍꯦꯟꯅ ꯅꯛꯁꯤꯜꯂꯛꯇꯨꯅ ꯃꯃꯤꯠꯇꯨ ꯎꯏꯁꯤꯜꯂꯒ ꯂꯥꯏꯖꯒꯤ ꯉꯛꯁꯝꯗꯨꯗ ꯃꯆꯤꯟꯗꯨ ꯇꯞꯅ ꯊꯦꯡꯉꯤ꯫ ꯑꯗꯨꯒ ꯐꯣꯇꯣꯗꯨ ꯕ꯭ꯂꯥꯏꯟꯗ ꯄꯪꯀꯥꯞꯇ ꯀꯥꯞꯄꯤ꯫ ꯂꯥꯏꯖꯗꯤ ꯐꯣꯇꯣꯗ ꯇꯥꯔꯤꯕ ꯃꯃꯤꯗꯨ ꯎꯕꯗ ꯃꯃꯤꯠꯇꯨ ꯈꯪꯂꯥꯎ ꯂꯥꯎꯊꯣꯛꯂꯒ, "ꯀꯩꯅꯣ ꯇꯧꯔꯤꯁꯤꯕꯣ? ꯌꯥꯝ ꯇꯨꯀꯠꯆꯩꯌꯦ ꯗꯗꯥ, ꯑꯝꯇ ꯍꯟꯗꯣꯛ!" ꯑꯁꯤ ꯍꯥꯏꯔꯒ ꯃꯈꯨꯠꯇꯨꯅ ꯄꯨꯟꯁꯤꯕꯒꯤ ꯃꯀꯣꯛꯇꯨ ꯈꯪꯏꯟ ꯏꯟꯊꯣꯛꯏ꯫ ꯄꯨꯟꯁꯤꯕꯁꯨ ꯊꯤꯛ ꯊꯤꯛ ꯅꯣꯛꯂꯒ ꯂꯥꯏꯖꯕꯨ ꯀꯣꯜꯂꯤꯕꯗꯨ ꯈꯪꯊꯥ ꯊꯥꯗꯣꯛꯏ꯫ ꯂꯥꯏꯖꯁꯨ ꯄꯨꯟꯁꯤꯕꯒꯤ ꯃꯈꯨꯠꯇꯒꯤ ꯐꯣꯟꯗꯨ ꯇꯥꯞ ꯃꯨꯜꯂꯒ ꯐꯣꯇꯣꯗꯨ ꯌꯦꯡꯂꯒ ꯈꯣꯏꯁꯥꯎꯅꯅ, "ꯁꯤ ꯐꯣꯇꯣꯁꯦ ꯌꯥꯝ ꯊꯨꯅ ꯀꯛꯊꯠꯂꯣ, ꯑꯩ ꯌꯥꯝ ꯇꯨꯀꯠꯆꯩ꯫ ꯑꯩꯗꯤ ꯀꯛꯄꯁꯨ ꯍꯩꯇꯦ꯫ ꯑꯩꯅ ꯁꯥꯎꯔꯛꯇ꯭ꯔꯤꯉꯩꯗ ꯐꯣꯇꯣꯁꯦ ꯌꯥꯝ ꯊꯨꯅ ꯀꯛꯑꯣ ꯍꯥꯏꯁꯤꯅꯤ꯫" ꯄꯨꯟꯁꯤꯕꯁꯨ ꯅꯣꯛꯂꯤꯕꯗꯨ ꯆꯞ ꯂꯦꯞꯂꯒ ꯂꯥꯏꯖꯗꯒꯤ ꯐꯣꯟꯗꯨ ꯇꯥꯞ ꯃꯨꯜꯂꯤ, ꯑꯗꯨꯒ ꯂꯥꯏꯖꯒꯤ ꯃꯈꯨꯠꯇꯨ ꯄꯥꯏꯔꯒ, "ꯑꯁꯨꯛ ꯌꯥꯝ ꯋꯥꯅ ꯀꯥꯞꯄꯤꯕ ꯐꯣꯇꯣꯁꯤꯕꯨ ꯀꯩꯗꯧꯕꯩ ꯀꯛꯇꯣꯏꯕ? ꯀꯛꯑꯣꯏ꯫ ꯆꯠꯁꯤ ꯂꯥꯛꯑꯣ, ꯊꯦꯡꯉꯦ꯫ ꯑꯟꯁꯨꯗꯨ ꯉꯥꯏꯕ ꯋꯥꯔꯝꯃꯅꯤ꯫" "ꯐꯣꯇꯣ ꯀꯛꯇ꯭ꯔꯗꯤ ꯆꯠꯂꯣꯏ꯫" ꯄꯨꯟꯁꯤꯕꯁꯨ ꯃꯈꯥ ꯇꯥꯗꯦ, ꯂꯥꯏꯖꯕꯨ ꯆꯤꯡꯂꯒ ꯄꯨꯔꯛꯏ꯫ ꯂꯥꯏꯖꯁꯨ ꯄꯨꯟꯁꯤꯕꯒꯤ ꯃꯈꯨꯠꯇꯨ ꯐꯥꯔꯒ, "ꯌꯥꯔꯦ, ꯑꯩ ꯁꯨꯝ ꯆꯠꯀꯦ, ꯈꯨꯠꯁꯤ ꯊꯥꯗꯣꯛ꯫" ꯄꯨꯟꯁꯤꯕꯗꯨ ꯂꯥꯏꯖꯗ ꯃꯃꯥꯏꯗꯨ ꯑꯣꯟꯁꯤꯜꯂꯒ, "ꯊꯥꯗꯣꯏ, ꯁꯨꯝ ꯂꯥꯛꯑꯣ꯫" ꯑꯁꯨꯝꯅ ꯑꯅꯤꯗꯨ ꯁ꯭ꯇꯦꯌꯔ ꯀꯨꯝꯊꯔꯛꯏ꯫ ꯑꯁꯣꯝꯗ ꯑꯟꯁꯨꯁꯨ ꯍꯥꯊꯨ ꯍꯥꯊꯨ ꯀꯨꯝꯊꯔꯛꯏ꯫ ꯃꯌꯥꯏ ꯀꯥꯗꯨꯗ ꯅꯟꯗꯣ, ꯔꯥꯁꯤ, ꯔꯥꯁ ꯄꯨꯂꯞ ꯐꯝꯃꯤꯟꯅꯔꯒ ꯋꯥꯔꯤ ꯁꯥꯟꯅꯗꯨꯅ ꯂꯩꯔꯝꯕꯗꯨꯗ ꯍꯦꯟꯗꯣꯛꯇꯨꯅ ꯆꯠꯄ ꯉꯝꯗ꯭ꯔꯦ, ꯆꯞ ꯂꯦꯞꯂꯒ, "ꯕꯥꯆꯧ, ꯃꯥꯆꯧ!" ꯅꯟꯗꯣꯗꯨ ꯑꯟꯁꯨꯗ ꯌꯦꯡꯂꯒ, "ꯍꯩꯃꯥ, ꯑꯟꯁꯨ, ꯅꯪꯗꯤ ꯀꯅꯥꯒ ꯂꯥꯛꯄ? ꯅꯄꯥꯒ ꯂꯥꯛꯄ꯭ꯔꯣ?" ꯔꯥꯁꯤꯗꯨ ꯈꯨꯝꯕꯤꯕꯗꯤ ꯂꯥꯏꯔꯗꯅ ꯃꯤꯒꯤ ꯃꯆꯥ ꯅꯨꯡꯁꯤꯗꯕꯒꯤ ꯍꯧꯅꯕꯤ ꯑꯟꯁꯨꯗꯨ ꯎꯕꯗ ꯃꯆꯤꯟꯗꯨ ꯄꯩꯊꯣꯛꯂꯒ ꯅꯥꯀꯟꯗ ꯂꯩꯊꯣꯛꯏ꯫ ꯑꯟꯁꯨꯁꯨ ꯅꯣꯛꯃꯤ ꯅꯣꯛꯃꯤ ꯈꯨꯝꯂꯛꯏ, "ꯕꯥꯆꯧ, ꯑꯩ ꯗꯥꯆꯧꯒ ꯂꯥꯛꯄꯅꯤ꯫ ꯕꯕꯥꯗꯤ ꯗꯥ ꯍꯦꯟꯕ ꯊꯤꯟꯕ ꯆꯠꯈꯤꯌꯦ꯫" "ꯑꯣ, ꯅꯪ ꯕꯕꯥꯗꯨ ꯑꯩꯅ ꯀꯧꯈꯤꯕꯅꯤ꯫ ꯗꯥ ꯍꯦꯟꯕ ꯊꯤꯜꯂꯨꯔꯒ ꯆꯪꯂꯛꯀꯦ ꯍꯥꯏꯔꯛꯄꯅꯤ꯫" "ꯑꯩꯁꯨ ꯗꯥ ꯍꯦꯟꯕ ꯊꯤꯟꯕ ꯂꯥꯛꯄꯅꯤ꯫ ꯂꯝꯕꯤꯗ ꯗꯥꯆꯧꯅ ꯐꯥꯔꯤꯅꯤ꯫" "ꯑꯦ, ꯑꯩꯗꯤ ꯐꯥꯗꯦꯀꯣ꯫ ꯌꯥꯝ ꯅꯨꯡꯉꯥꯏꯇ꯭ꯔꯒꯅ ꯅꯌꯨꯝꯗ ꯊꯤꯟꯕꯤꯔꯒꯦ꯫" ꯄꯨꯟꯁꯤꯕꯅ ꯍꯥꯏꯔꯛꯄꯅꯤ꯫ ꯂꯩꯔꯤꯕ ꯃꯌꯥꯝꯗꯨꯁꯨ ꯃꯃꯥꯏꯗꯨ ꯂꯩꯊꯣꯛꯂꯒ ꯑꯅꯤꯗꯨꯗ ꯂꯣꯏꯅ ꯌꯦꯡꯅꯔꯛꯏ꯫ ꯄꯨꯟꯁꯤꯕꯁꯨ ꯂꯥꯏꯖꯒꯤ ꯃꯈꯨꯠꯇꯨ ꯈꯪꯊꯥ ꯊꯥꯗꯣꯛꯏ꯫ ꯔꯥꯁꯇꯤ ꯂꯥꯏꯖ ꯎꯕꯗ ꯃꯥꯒꯤ ꯍꯧꯅꯕꯤꯗꯨ ꯇꯧꯔꯛꯏ꯫ ꯃꯃꯤꯠꯇꯨ ꯀꯨꯞꯇꯕ ꯃꯈꯩ ꯌꯦꯡꯗꯨꯅ ꯂꯩ꯫ ꯑꯟꯁꯨꯗꯨ ꯃꯃꯤꯠꯇꯨ ꯂꯥꯎꯊꯣꯛꯂꯒ ꯄꯨꯟꯁꯤꯕꯗ ꯏꯁꯧ ꯇꯧꯔꯛꯏ꯫ "ꯀꯔꯤ ꯍꯥꯏꯕ? ꯌꯥꯔꯣꯏꯀꯣ, ꯑꯩꯗꯤ ꯌꯥꯔꯣꯏ ꯍꯥꯏꯁꯤꯅꯤ꯫ ꯃꯤ ꯕꯤꯠ ꯑꯃꯗ ꯂꯥꯛꯆꯔꯒ ꯃꯥꯅ ꯂꯝꯈꯥꯡꯗꯒꯤ ꯐꯥꯎꯔꯒ ꯑꯩ ꯁꯥꯎꯔꯛꯀꯅꯤꯀꯣ ꯇꯥꯆꯧ꯫" "ꯅꯣꯏꯕꯨ ꯀꯗꯥꯏ ꯆꯠꯀꯦ ꯍꯥꯏꯕꯅꯣ?" "ꯕꯕꯥ, ꯕꯖꯥꯔꯗ ꯆꯠꯂꯨꯒꯦ ꯇꯧꯕꯅꯤ꯫ ꯑꯟꯁꯨꯁꯦ ꯅꯍꯥꯟ ꯂꯨꯍꯣꯡꯕꯗ ꯌꯥꯝ ꯋꯥꯈ꯭ꯔꯦ꯫ ꯑꯗꯨꯅ ꯐꯤꯔꯣꯜ ꯈꯔ ꯂꯩꯕꯤꯔꯝꯒꯦ ꯇꯧꯕꯅꯤ꯫" "ꯑꯣ, ꯏꯃꯧꯁꯨ ꯌꯥꯎꯗꯣꯏ ꯅꯠꯇ꯭ꯔꯣ? ꯆꯠꯂꯨꯔꯣ, ꯆꯠꯂꯨꯔꯣ꯫" "ꯁꯔ, ꯁꯤꯑꯦꯝꯅ ꯀꯣꯜ ꯇꯧꯔꯛꯏ꯫" ꯁꯦꯀ꯭ꯌꯨꯔꯤꯇꯤ ꯅꯨꯄꯥ ꯑꯃ ꯍꯥꯊꯨ ꯍꯥꯊꯨ ꯆꯦꯟꯁꯤꯜꯂꯛꯇꯨꯅ ꯍꯥꯏꯔꯛꯄꯅꯤ꯫ ꯅꯟꯗꯣꯁꯨ ꯃꯃꯥꯏꯗꯨ ꯁꯠ ꯂꯩꯊꯣꯛꯂꯒ ꯌꯦꯡꯂꯒ, "ꯑꯩ ꯂꯥꯛꯀꯦ꯫" ꯁꯦꯀ꯭ꯌꯨꯔꯤꯇꯤꯗꯨꯁꯨ ꯍꯥꯊꯨ ꯍꯥꯊꯨ ꯊꯣꯛꯈ꯭ꯔꯦ꯫ ꯅꯟꯗꯣꯁꯨ ꯐꯨꯛ ꯍꯧꯒꯠꯂꯛꯂꯒ, "ꯁꯅꯥ, ꯅꯣꯏ ꯄꯩꯁꯥ ꯅꯨꯡꯁꯥꯗꯤ ꯀꯝꯗꯧꯕ?" "ꯌꯥꯔꯅꯤ ꯕꯕꯥ꯫" "ꯑꯣ, ꯐꯔꯦ ꯐꯔꯦ꯫ ꯅꯪ ꯀꯀꯥ ꯆꯥꯎꯕꯗꯣ ꯅꯪ ꯑꯃꯨꯛꯇ ꯀꯣꯜ ꯇꯧꯈꯣ꯫ ꯆꯥꯛꯀꯧꯕꯒꯤ ꯋꯥ ꯈꯟꯅꯗꯣꯔꯤꯕꯅꯤ꯫" "ꯍꯣꯏ ꯕꯕꯥ꯫" ꯑꯁꯤ ꯍꯥꯏꯔꯝꯂꯒ ꯅꯟꯗꯣꯁꯨ ꯊꯣꯛꯈ꯭ꯔꯦ꯫ ꯄꯨꯟꯁꯤꯕꯁꯨ ꯔꯥꯖꯀꯤ ꯃꯤꯠꯌꯦꯡꯗꯨꯗ ꯂꯥꯏꯖꯒꯤ ꯃꯃꯥꯡꯗ ꯐꯠ ꯊꯠꯆꯤꯜꯂꯒ, "ꯆꯠꯁꯤꯜꯂꯣ ꯑꯉꯥꯡ꯫" ꯂꯥꯏꯖꯗꯨ ꯃꯃꯤꯠꯇꯨ ꯂꯨꯛꯊꯔꯒ ꯄꯨꯟꯁꯤꯕꯒꯤ ꯃꯇꯨꯡ ꯏꯟꯅꯩ꯫ ꯔꯥꯖꯇꯤ ꯍꯧꯖꯤꯛ ꯐꯥꯎꯕ ꯃꯆꯤ ꯂꯦꯡꯗ꯭ꯔꯤ, ꯌꯦꯡꯂꯤꯕ ꯃꯤꯠꯇꯨꯁꯨ ꯆꯣꯏꯊꯣꯛꯇꯦ꯫ ꯔꯥꯁꯤꯗꯨ ꯈꯨꯅꯤꯡꯅ ꯀꯣꯛ ꯀꯣꯛ ꯊꯤꯜꯂꯛꯏ꯫ ꯔꯥꯖꯁꯨ ꯍꯧꯖꯤꯛꯇꯗ ꯒ꯭ꯌꯥꯟ ꯈꯪꯇꯥ ꯇꯥꯏ꯫ ꯃꯁꯥꯗꯨ ꯏꯐꯤꯡ ꯐꯤꯡꯅ ꯅꯪꯍꯧꯔꯔꯣꯏ ꯃꯇꯥꯒꯨꯝꯅ ꯄꯨꯟꯁꯤꯕꯕꯨ ꯀꯧꯔꯛꯏ꯫ "ꯏꯕꯥꯏ, ꯑꯝꯇ ꯉꯥꯏꯕꯤꯈꯣ꯫" ꯄꯨꯟꯁꯤꯕꯁꯨ ꯆꯞ ꯂꯦꯞꯄꯤ, ꯃꯃꯥꯏꯗꯨ ꯂꯩꯊꯣꯔꯛꯇꯕꯤ ꯈꯨꯝꯂꯛꯏ꯫ "ꯀꯔꯤ ꯍꯥꯏꯅꯤꯡꯉꯤ ꯔꯥꯖ?" ꯔꯥꯁꯤꯗꯨ ꯍꯧꯒꯠꯂꯨ ꯍꯥꯏꯕꯒꯨꯝꯅ ꯏꯪꯒꯤꯠ ꯇꯧꯔꯛꯏ꯫ ꯔꯥꯖꯁꯨ ꯐꯨꯛ ꯍꯧꯒꯠꯂꯛꯂꯒ ꯈꯣꯟꯖꯦꯜꯗꯨ ꯇꯞꯂꯞ ꯍꯥꯏꯔꯛꯏ꯫ "ꯋꯥ ꯑꯝꯇ ꯁꯦꯡꯗꯣꯛꯆꯒꯦ ꯏꯕꯥꯏ꯫" ꯄꯨꯟꯁꯤꯕꯁꯨ ꯑꯟꯁꯨꯒ ꯂꯥꯏꯖꯒꯗ ꯑꯣꯟꯁꯤꯜꯂꯒ, "ꯅꯣꯏ ꯊꯣꯝꯃꯣ ꯆꯠꯂꯣ꯫" ꯅꯨꯄꯤ ꯑꯅꯤꯗꯨꯁꯨ ꯌꯥꯝ ꯊꯨꯅ ꯆꯠꯈ꯭ꯔꯦ꯫ ꯄꯨꯟꯁꯤꯕꯁꯨ ꯂꯦꯞꯂꯤꯕ ꯈꯣꯡꯐꯝꯗꯨꯗꯒꯤ ꯃꯆꯤ ꯂꯦꯡꯗ ꯑꯗꯨꯃꯛ ꯍꯥꯏꯔꯛꯏ꯫ "ꯅꯇꯩꯃꯍꯣꯏ ꯊꯣꯛꯈ꯭ꯔꯦ꯫ ꯔꯥꯖ, ꯅꯪꯅ ꯍꯥꯏꯅꯤꯡꯕꯗꯣ ꯍꯥꯏꯔꯛꯑꯣ꯫" ꯔꯥꯖꯁꯨ ꯑꯆꯨꯝꯕ ꯁꯥꯗꯅ ꯈꯣꯟꯖꯦꯜꯗꯨ ꯇꯞꯊꯔꯒ, "ꯏꯕꯥꯏ, ꯑꯩ ꯍꯟꯗꯛꯀꯤ ꯃꯇꯥꯡꯁꯦ ꯌꯥꯝ ꯄꯦꯟꯗꯦ꯫ ꯏꯕꯥꯏꯒꯤ ꯄꯩꯁꯥꯕꯨ ꯑꯩꯅ ꯀꯃꯥꯏꯅ ꯍꯨꯔꯥꯟꯗꯣꯏꯅꯣ? ꯇꯁꯦꯡꯅ ꯑꯩ ꯂꯥꯟꯗꯕꯅꯤꯀꯣ ꯏꯕꯥꯏ꯫ ꯅꯤꯡꯊꯦꯝ ꯍꯥꯏꯔꯤꯗꯨꯅ ꯃꯥꯅ ꯄꯩꯁꯥꯗꯨ ꯍꯨꯔꯥꯜꯂꯒ ꯑꯩꯕꯨ ꯕꯗꯅꯥꯝ ꯇꯧꯕꯤꯕꯅꯤ꯫" ꯄꯨꯟꯁꯤꯕꯁꯨ ꯊꯧꯁꯥꯗꯅ ꯈꯨꯝꯂꯛꯏ꯫ "ꯑꯩ ꯀꯅꯥꯅ ꯀꯔꯤ ꯇꯧꯔꯤ ꯑꯩ ꯂꯣꯏꯅ ꯈꯪꯉꯤ꯫ ꯀꯩꯝ ꯈꯜꯂꯨꯅꯨ꯫ ꯍꯥꯏꯒꯗꯕ ꯂꯣꯏꯔꯕꯣ?" "ꯂꯣꯏꯔꯦ ꯏꯕꯥꯏ꯫" "ꯑꯣꯀꯦ, ꯀꯣꯟꯅ ꯑꯃꯨꯛ ꯁꯥꯟꯅꯔꯁꯤ꯫ ꯉꯥꯏꯍꯥꯛ ꯂꯩꯍꯧꯀꯣꯀꯣ꯫" ꯑꯁꯤ ꯍꯥꯏꯔꯝꯂꯒ ꯄꯨꯟꯁꯤꯕꯗꯨ ꯆꯠꯄ ꯍꯧꯏ꯫ ꯔꯥꯁꯤꯒ ꯔꯥꯖꯀꯗꯨ ꯈꯪꯌꯦꯡ ꯌꯦꯡꯅꯩ꯫ ꯊꯣꯡꯖꯤꯟ ꯌꯧꯗ꯭ꯔꯤꯉꯩ ꯀꯞ ꯑꯀꯥꯏꯕ ꯃꯆꯦꯠ ꯈꯔ ꯇꯥꯔꯒ ꯂꯩꯔꯤꯕꯗꯨ ꯎꯕꯗ ꯄꯨꯟꯁꯤꯕꯗꯨ ꯆꯞ ꯂꯦꯞꯄꯤ꯫ ꯑꯗꯨꯒ ꯃꯃꯥꯏꯗꯨ ꯑꯣꯟꯊꯣꯔꯛꯇꯨꯅ, "ꯔꯥꯖ, ꯅꯪ ꯑꯝꯇ ꯂꯥꯛꯑꯣꯍꯦ, ꯋꯥ ꯑꯝꯇ ꯍꯥꯏꯒꯦ꯫" ꯔꯥꯖꯁꯨ ꯄꯨꯟꯁꯤꯕꯒꯤ ꯃꯅꯥꯛꯇ ꯄ꯭ꯔꯞ ꯄ꯭ꯔꯞ ꯂꯥꯛꯏ꯫ "ꯏꯕꯥꯏ, ꯀꯔꯤ?" ꯄꯨꯟꯁꯤꯕꯁꯨ ꯃꯄꯥꯟꯗ ꯍꯥꯏꯐꯦꯠ ꯌꯦꯡꯂꯒ, "ꯃꯤ ꯑꯝꯇ ꯂꯩꯕ ꯎꯗꯦ, ꯁ꯭ꯋꯥꯏꯗ ꯀꯞ ꯃꯆꯦꯠ ꯈꯔ ꯇꯥꯔꯤꯁꯦ, ꯅꯪ ꯑꯝꯇ ꯈꯨꯟꯒꯠꯂꯨ, ꯃꯤ ꯂꯣꯏꯅ ꯁꯣꯛꯅꯕ ꯇꯥꯔꯦ꯫" ꯔꯥꯖꯁꯨ ꯃꯔꯥꯜ ꯂꯩꯕ ꯃꯤꯁꯛ ꯑꯣꯏꯕꯅ ꯄꯨꯟꯁꯤꯕꯅ ꯍꯥꯏꯔꯤꯗꯨ ꯏꯟꯗꯕ ꯉꯝꯗꯦ꯫ "ꯍꯣꯏ ꯏꯕꯥꯏ꯫" ꯑꯁꯤ ꯍꯥꯏꯔꯒ ꯐꯠ ꯐꯝꯊꯔꯒ ꯀꯞ ꯑꯀꯥꯏꯕꯗꯨ ꯈꯨꯟꯒꯠꯄ ꯍꯧꯏ꯫ ꯔꯥꯁꯤꯗꯨ ꯃꯃꯤꯠꯇꯨ ꯈꯪꯂꯥꯎ ꯂꯥꯎꯊꯣꯛꯂꯒ ꯄꯨꯟꯁꯤꯕꯗꯗꯤ ꯍꯥꯏꯕ ꯉꯝꯖꯗ ꯍꯥꯊꯨ ꯍꯥꯊꯨ ꯂꯥꯛꯇꯨꯅ, "ꯔꯥꯁ, ꯅꯦꯅꯦ ꯇꯧꯒꯦꯁꯦ, ꯅꯈꯨꯠꯇꯨ ꯁꯣꯛꯀꯅꯤ꯫" ꯑꯁꯤ ꯍꯥꯏꯔꯒ ꯔꯥꯁꯤꯗꯨ ꯃꯥꯁꯨ ꯐꯝꯊꯔꯛꯂꯒ ꯀꯞ ꯑꯀꯥꯏꯕꯗꯨ ꯈꯨꯟꯕ ꯍꯧꯏ꯫ ꯔꯥꯁꯁꯨ ꯔꯥꯁꯤꯒꯤ ꯃꯈꯨꯠꯇꯨ ꯈꯪꯏꯟ ꯏꯟꯊꯣꯛꯂꯒ, "ꯅꯦ, ꯑꯩ ꯇꯧꯒꯦ ꯌꯥꯅꯤ꯫" ꯔꯥꯁꯤꯒ ꯔꯥꯁꯀ ꯏꯟꯅꯕꯗꯨ ꯎꯕꯗ ꯄꯨꯟꯁꯤꯕꯗꯨ ꯃꯆꯤꯟꯗ ꯇꯞꯂꯞ ꯁꯣꯜꯂꯤ꯫ "ꯑꯩꯕꯨ ꯀꯩꯁꯨ ꯂꯩꯇꯅ ꯈꯟꯒꯅꯨ꯫ ꯅꯣꯏꯒꯨꯝꯕꯒꯤ ꯄꯨꯛꯆꯦꯜꯗꯨꯗꯤ ꯄꯨꯟꯁꯤꯕꯗꯗꯤ ꯌꯥꯔꯣꯏ꯫ ꯅꯄꯨꯝ ꯊꯤꯠꯀꯅꯤ꯫" ꯋꯥꯈꯜꯗ ꯑꯁꯤ ꯈꯜꯂꯒ ꯄꯨꯟꯁꯤꯕꯗꯨ ꯅꯣꯛꯐꯦꯠ ꯇꯧꯔꯒ ꯋꯥꯍꯩ ꯑꯃꯠꯇ ꯍꯥꯏꯔꯝꯗꯅ ꯊꯣꯛꯈ꯭ꯔꯦ꯫ ꯄꯨꯟꯁꯤꯕ ꯍꯦꯛ ꯊꯣꯛꯈꯤꯕꯒ ꯔꯥꯁꯁꯨ ꯐꯨꯛ ꯍꯧꯒꯠꯂꯛꯂꯒ, "ꯃꯤꯅꯥꯏ ꯅꯪꯃꯛꯅꯁꯨ ꯑꯩꯕꯨ ꯀꯩꯁꯨ ꯂꯩꯇꯅ ꯈꯟꯕ, ꯑꯩꯕꯨ ꯅꯪꯒꯤ ꯃꯤꯅꯥꯏꯒꯨꯝꯅ ꯈꯟꯕ, ꯑꯩꯉꯣꯟꯗ ꯁꯤꯡꯅꯔꯒ ꯅꯄꯨꯟꯁꯤꯗꯣ ꯃꯥꯡꯒꯅꯤ ꯍꯥꯏꯕꯁꯦ ꯅꯪ ꯈꯪꯗ꯭ꯔ ꯃꯥꯜꯂꯦ꯫" ꯔꯥꯁꯤꯁꯨ ꯐꯨꯛ ꯍꯧꯒꯠꯂꯒ, "ꯇꯣ, ꯎꯔꯦꯗꯅ, ꯌꯥꯝ ꯐꯠꯇꯕꯅꯤ꯫ ꯁꯤꯈ꯭ꯔꯤꯕ ꯃꯃꯥꯗꯨꯁꯨ ꯑꯐꯕ ꯑꯣꯏꯔꯝꯂꯣꯏ꯫ ꯃꯥꯒꯨꯝꯕꯅꯁꯨ ꯑꯩꯒꯤ ꯏꯌꯥꯕꯨ ꯀꯞ ꯑꯀꯥꯏꯕ ꯈꯨꯜꯍꯟꯕ꯫ ꯑꯩ ꯌꯥꯝ ꯄꯦꯟꯗꯦꯗ꯫" "ꯃꯉꯣꯟꯗ ꯂꯃꯟ ꯈꯨꯝꯕ ꯉꯝꯗ꯭ꯔꯕꯁꯨ ꯃꯥꯒꯤ ꯅꯨꯄꯤꯗ ꯑꯣꯏꯅ ꯂꯃꯟ ꯈꯨꯝꯕ ꯇꯥꯔꯦꯗꯅ꯫" "ꯍꯥꯏ, ꯇꯞꯅ ꯉꯥꯡꯉꯨ ꯍꯥꯏꯕꯅꯦ ꯔꯥꯁ ꯅꯪꯕꯣ꯫ ꯅꯨꯄꯤꯁꯤꯁꯨ ꯑꯩꯒꯤ ꯈꯣꯡꯌꯥꯁꯤꯗ ꯌꯨꯔꯒ ꯂꯩꯔꯕꯅꯤ꯫ ꯑꯗꯨꯅ ꯃꯥꯅ ꯌꯥꯝ ꯄꯥꯝꯕ ꯅꯨꯄꯤꯁꯦ ꯑꯁꯤ ꯍꯥꯟꯅ ꯄꯥꯏꯒꯗꯕꯅꯤ꯫ ꯁ꯭ꯋꯥꯏꯗ ꯋꯥꯔꯤ ꯁꯥꯟꯅꯕ ꯌꯥꯔꯣꯏ꯫ ꯀꯞ ꯑꯀꯥꯏꯕꯁꯦ ꯃꯍꯥꯆꯟꯗꯥꯟꯁꯤꯅ ꯑꯩꯒꯤ ꯈꯨꯠꯁꯤꯗ ꯄꯥꯏꯍꯜꯂꯦꯅꯦ ꯇꯧꯔꯤꯁꯦ꯫" ꯑꯁꯤ ꯍꯥꯏꯔꯒ ꯔꯥꯁꯤꯗꯨ ꯏꯃꯨꯡ ꯂꯣꯝ ꯑꯣꯟꯁꯤꯜꯂꯒ, "ꯔꯤꯇꯥ, ꯔꯤꯇꯥ, ꯍꯥꯏ ꯑꯃꯨꯛꯇ ꯊꯣꯔꯛꯎ꯫ ꯑꯁꯤꯁꯦ ꯑꯃꯨꯛꯇ ꯂꯣꯏꯁꯤꯜꯂꯨ ꯂꯥꯎ꯫ ꯃꯤꯅꯥꯏ ꯈꯔꯅ ꯌꯨꯝꯁꯦ ꯄꯥꯟꯕ ꯍꯧꯔꯛꯀꯗꯧꯔꯤ꯫ ꯔꯥꯁꯤ ꯑꯩ ꯂꯩꯔꯤꯉꯩꯗꯗꯤ ꯁꯨꯛꯌꯥ ꯌꯥꯔꯣꯏ꯫ ꯃꯄꯨꯟꯁꯤꯗꯣ ꯃꯥꯡꯈꯤꯗꯅꯤ꯫" ꯁꯣꯝꯗ ꯄꯨꯟꯁꯤꯕꯁꯨ ꯁꯨꯃꯥꯡꯗ ꯒꯥꯔꯤ ꯈꯥꯝꯂꯤꯕꯗꯨꯒꯤ ꯃꯅꯥꯛꯇ ꯄ꯭ꯔꯞ ꯄ꯭ꯔꯞ ꯆꯪꯁꯤꯜꯂꯛꯏ꯫ ꯃꯅꯤꯡ ꯁꯤꯠꯇꯨꯗ ꯑꯟꯁꯨꯒ ꯂꯥꯏꯖꯒꯅ ꯇꯣꯡꯂꯤꯕꯗꯨ ꯎꯕꯗ ꯄꯤꯁꯨꯝꯗꯣ ꯈꯪꯆꯨꯛ ꯆꯨꯛꯁꯤꯜꯂꯒ ꯃꯅꯤꯡꯒꯤ ꯊꯣꯡꯗꯨ ꯁꯠ ꯍꯥꯡꯗꯣꯛꯂꯒ, "ꯑꯉꯥꯡ, ꯃꯃꯥꯡꯗ ꯇꯣꯡꯂꯣ꯫" ꯂꯥꯏꯖꯗꯨ ꯈꯨꯝꯗꯦ, ꯃꯃꯥꯏꯗꯨ ꯐꯠ ꯂꯩꯊꯣꯛꯂꯒ ꯑꯟꯁꯨꯔꯣꯝꯗ ꯑꯣꯟꯁꯤꯜꯂꯒ ꯊꯋꯥ ꯁꯥꯗꯅ ꯂꯩꯈꯤ꯫ ꯑꯟꯁꯨꯁꯨ ꯃꯀꯣꯛꯇꯨ ꯆꯦꯞꯊꯔꯒ, "ꯇꯥꯆꯣ, ꯑꯩꯅꯗꯤ ꯃꯃꯥꯡꯗ ꯐꯝꯃꯣ ꯍꯥꯏꯕꯅꯤ, ꯏꯅꯝꯃꯅ ꯌꯥꯗ꯭ꯔꯤꯅꯤ꯫" ꯄꯨꯟꯁꯤꯕꯁꯨ ꯂꯥꯏꯖꯗ ꯃꯉꯛꯇꯨ ꯈꯪꯏꯟ ꯏꯜꯂꯒ, "ꯊꯥꯖꯗꯅ ꯂꯝ ꯌꯥꯝ ꯍꯦꯟꯕꯅꯤ ꯅꯣꯏ ꯅꯅꯝꯃꯁꯦ꯫ ꯁꯦ, ꯀꯨꯝꯂꯣ ꯍꯥꯏꯕꯅꯦ, ꯑꯟꯁꯨꯒꯤ ꯃꯃꯥꯡꯗ ꯌꯥꯝ ꯍꯥꯏꯅꯒꯨꯝꯁꯦ, ꯏꯀꯥꯏꯖꯗ꯭ꯔꯣ?" ꯂꯥꯏꯖꯁꯨ ꯋꯥꯗꯤ ꯉꯥꯡꯗ ꯄꯨꯟꯁꯤꯕꯒꯤ ꯆꯀ꯭ꯔꯤꯗꯨ ꯃꯈꯣꯏ ꯃꯔꯤꯟ ꯆꯥꯛꯄ ꯍꯦꯟꯃꯟꯗꯅ ꯄꯨꯟꯁꯤꯕꯗ ꯃꯃꯤꯠꯇꯨ ꯐꯩꯅ ꯌꯦꯡꯂꯒ, ꯑꯟꯁꯨꯅ ꯑꯃꯨꯛ, "ꯏꯅꯝꯃ, ꯅꯪꯁꯨ ꯌꯥꯝ ꯀꯦꯗꯥ ꯇꯧꯔꯅꯨ꯫ ꯁꯦ, ꯆꯠꯂꯣ, ꯃꯃꯥꯡꯗ ꯇꯣꯡꯉꯨꯔꯣ꯫" ꯂꯥꯏꯖꯁꯨ ꯊꯧꯁꯥꯗꯨꯅ ꯁꯨꯝ ꯐꯝꯂꯒ ꯂꯩ꯫ ꯑꯟꯁꯨꯁꯨ ꯒ꯭ꯌꯥꯟ ꯇꯥꯗ꯭ꯔꯦ ꯍꯥꯏꯕꯒꯨꯝꯅ ꯃꯈꯨꯠꯇꯨꯅ ꯂꯥꯏꯕꯛꯇꯨꯗ ꯈꯪꯇꯥ ꯊꯥꯖꯤꯜꯂꯒ, ꯑꯁ, ꯑꯩ ꯁꯨꯝ ꯁꯥꯎꯔꯛꯇꯣꯔꯦ꯫" ꯄꯨꯟꯁꯤꯕꯁꯨ ꯃꯈꯥ ꯇꯥꯗꯦ, ꯂꯥꯏꯖꯒꯤ ꯃꯈꯨꯠꯇꯨ ꯄꯥꯏꯔꯒ ꯆꯤꯡꯊꯩ꯫ ꯂꯥꯏꯖꯁꯨ ꯄꯨꯟꯁꯤꯕꯒꯤ ꯃꯈꯨꯠꯇꯨꯗ ꯌꯥꯜꯂꯒ, "ꯗꯗꯥ, ꯁꯦ, ꯊꯥꯗꯣꯛꯑꯣ, ꯑꯩ ꯁꯤꯗ ꯁꯨꯝ ꯇꯣꯡꯒꯦ ꯍꯥꯏꯕꯅꯦ꯫" ꯄꯨꯟꯁꯤꯕꯁꯨ ꯍꯟꯅ ꯌꯦꯡꯗꯦ, ꯂꯥꯏꯖꯕꯨ ꯆꯤꯡꯗꯨꯅ ꯄꯨꯏ, ꯑꯗꯨꯒ ꯒꯥꯔꯤꯒꯤ ꯊꯣꯡꯗꯨ ꯁꯠ ꯍꯥꯡꯗꯣꯛꯂꯒ, "ꯀꯥꯈꯠꯂꯨ, ꯁꯦꯀ꯭ꯌꯨꯔꯤꯇꯤ ꯃꯌꯥꯝꯁꯦ ꯂꯣꯏ ꯌꯦꯡꯅꯔꯦ, ꯃꯌꯥꯝ ꯃꯥꯡꯁꯤꯗ ꯊꯥꯡꯒꯠꯂꯗꯤ ꯅꯪ ꯏꯀꯥꯏꯅꯤ꯫" ꯂꯥꯏꯖꯁꯨ ꯃꯃꯥꯏꯗꯨ ꯍꯨꯠ ꯍꯨꯠ ꯂꯩꯊꯣꯛꯂꯒ ꯌꯦꯡꯂꯒ, "ꯃꯃꯥꯡꯗ ꯇꯣꯡꯕꯗꯣ ꯑꯩ ꯀꯣꯛ ꯉꯥꯎꯏ꯫" "ꯅꯀꯣꯛꯇꯣ ꯉꯥꯎꯔꯗꯤ ꯃꯃꯥꯡꯗ ꯇꯣꯡꯒꯗꯕ꯫" ꯂꯥꯏꯖꯗꯨ ꯒꯥꯔꯤꯗꯨꯗ ꯉꯥꯔꯒ ꯃꯃꯤꯠꯇꯨ ꯈꯥꯅ ꯌꯦꯡꯂꯒ, "ꯑꯁ, ꯗꯗꯥ!" ꯑꯟꯁꯨꯅ ꯍꯥꯏꯖꯤꯜꯂꯛꯏ, "ꯏꯅꯝꯃ, ꯀꯥꯈꯠꯂꯨꯍꯦ, ꯊꯦꯡꯉꯦ ꯍꯥꯏꯔꯒ!" ꯂꯥꯏꯖꯁꯨ ꯎꯄꯥꯏ ꯂꯩꯇ ꯄꯨꯟꯁꯤꯕꯗ ꯃꯃꯤꯠꯇꯨ ꯐꯩꯅ ꯌꯦꯡꯂꯒ ꯒꯥꯔꯤꯗꯨꯗ ꯀꯥꯈꯠꯂꯤ꯫ ꯄꯨꯟꯁꯤꯕꯁꯨ ꯅꯣꯛꯐꯦꯠ ꯇꯧꯔꯒ ꯒꯥꯔꯤꯒꯤ ꯊꯣꯡꯗꯨ ꯁꯠ ꯊꯤꯡꯖꯤꯜꯂꯤ, ꯑꯗꯨꯒ ꯀꯣꯏꯅ ꯂꯥꯛꯂꯒ ꯒꯥꯔꯤꯗꯨꯗ ꯀꯥꯈꯠꯂꯒ ꯒꯥꯔꯤꯗꯨ ꯊꯧꯕ ꯍꯧꯏ꯫ ꯈꯤꯇꯪ ꯊꯧꯕꯒ ꯄꯨꯟꯁꯤꯕꯗꯨ ꯂꯥꯏꯖꯗ ꯌꯦꯡꯂꯛꯏ꯫ ꯂꯥꯏꯖꯅ ꯃꯃꯤꯠ ꯎꯏꯁꯤꯜꯂꯒ ꯂꯩꯔꯝꯕꯗꯨꯗ, "ꯀꯩꯗꯧꯔꯒꯦ? ꯅꯃꯤꯠꯀ ꯎꯏꯁꯤꯜꯂꯤꯗꯨꯅ?" ꯂꯥꯏꯖꯁꯨ ꯃꯃꯤꯠꯇꯨ ꯄꯥꯡꯊꯣꯛꯇꯕꯤ ꯁꯨꯝ ꯈꯨꯝꯂꯛꯏ, "ꯒꯥꯔꯤ ꯇꯣꯡꯕ ꯌꯥꯗꯦ, ꯀꯣꯛ ꯌꯥꯝ ꯉꯥꯎꯏ꯫" "ꯈꯔ ꯇꯞꯅ ꯊꯧꯁꯤꯔ ꯑꯗꯨꯗꯤ?" "ꯄꯕꯞ ꯊꯧꯑꯣ, ꯑꯩ ꯑꯣꯟꯅꯤꯡꯉꯤ, ꯊꯨꯅ ꯌꯧꯕꯅ ꯐꯩ꯫" ꯄꯨꯟꯁꯤꯕꯁꯨ ꯒꯥꯔꯤꯗꯨ ꯁꯥꯏꯠ ꯑꯃꯗ ꯈꯥꯝꯂꯒ ꯂꯥꯏꯖꯒꯤ ꯁꯤꯠꯇꯨ ꯈꯤꯇꯪ ꯆꯤꯡꯊꯩ꯫ ꯂꯥꯏꯖꯁꯨ ꯁꯤꯠꯇꯨ ꯆꯤꯡꯊꯕꯗꯨꯗ ꯃꯃꯤꯠꯇꯨ ꯈꯪꯄꯥꯡ ꯄꯥꯡꯊꯣꯔꯛꯏ, ꯑꯗꯨꯒ ꯄꯨꯟꯁꯤꯕꯗ ꯌꯦꯡꯂꯛꯏ꯫ ꯄꯨꯟꯁꯤꯕꯁꯨ ꯏꯁꯤꯡ ꯕꯣꯇꯜꯗꯨ ꯃꯈꯨꯝ ꯍꯥꯡꯗꯣꯛꯂꯒ ꯂꯥꯏꯖꯒꯤ ꯆꯤꯟꯕꯥꯟ ꯃꯌꯥꯗꯨꯗ ꯊꯝꯂꯒ, "ꯅꯀꯣꯛ ꯉꯥꯎꯔꯤꯗꯣ ꯏꯁꯤꯡꯁꯦ ꯈꯤꯇꯪ ꯊꯛꯆꯤꯜꯂꯨ, ꯐꯕꯅꯤ꯫" ꯂꯥꯏꯖꯁꯨ ꯃꯀꯣꯛ ꯉꯥꯎꯕꯗꯨꯗ ꯃꯁꯥꯗꯨ ꯍꯩꯅꯤꯡꯗ꯭ꯔꯦ꯫ ꯃꯈꯨꯠꯇꯨ ꯊꯥꯡꯒꯠꯂꯒ ꯕꯣꯇꯜꯗꯨ ꯄꯥꯏꯒꯦ ꯇꯧꯔꯛꯏ꯫ ꯄꯨꯟꯁꯤꯕꯁꯨ ꯈꯪꯍꯥꯏ ꯍꯥꯏꯔꯛꯏ, "ꯅꯈꯨꯠꯇꯨ ꯄꯥꯏꯔꯛꯀꯅꯨ, ꯑꯩ ꯁꯨꯝ ꯇꯧꯔꯛꯀꯦꯁꯦ, ꯉꯥꯏꯍꯥꯛ ꯀꯥꯊꯣꯛꯎ꯫" ꯂꯥꯏꯖꯁꯨ ꯃꯃꯤꯠꯇꯨ ꯄꯨꯟꯁꯤꯕꯗ ꯌꯦꯡꯕ ꯉꯝꯗꯦ꯫ ꯆꯤꯟꯕꯥꯟꯗꯨ ꯇꯞꯅ ꯀꯥꯊꯣꯔꯛꯏ꯫ ꯄꯨꯟꯁꯤꯕꯁꯨ ꯏꯁꯤꯡꯗꯨ ꯇꯞꯅ ꯄꯤꯊꯛꯏ꯫ ꯂꯥꯏꯖꯁꯨ ꯃꯃꯥꯏꯗꯨ ꯍꯥꯏꯐꯦꯠ ꯂꯩꯊꯣꯛꯂꯒ, "ꯌꯥꯔꯦ, ꯑꯣꯛꯑꯦ꯫" ꯄꯨꯟꯁꯤꯕꯁꯨ ꯕꯣꯇꯜꯗꯨ ꯃꯈꯨꯝ ꯈꯨꯝꯖꯤꯜꯂꯒ ꯅꯥꯀꯟꯗꯨꯗ ꯊꯝꯂꯒ ꯄꯣꯀꯦꯠꯇꯒꯤ ꯔꯨꯃꯥꯟꯗꯨ ꯂꯧꯊꯣꯛꯂꯒ ꯂꯥꯏꯖꯒꯤ ꯆꯤꯟꯕꯥꯟꯗ ꯏꯁꯤꯡ ꯃꯔꯤꯛ ꯈꯔ ꯇꯩꯔꯤꯕꯗꯨ ꯇꯞꯅ ꯇꯩꯊꯣꯛꯄꯤꯔꯛꯏ꯫ ꯂꯥꯏꯖꯁꯨ ꯈꯪꯄ꯭ꯔꯦꯛ ꯈꯪꯉꯤ, ꯃꯁꯥ ꯈꯪꯗ ꯄꯨꯟꯁꯤꯕꯗ ꯃꯨꯟꯅ ꯌꯦꯡꯗꯨꯅ ꯂꯩ꯫ ꯄꯨꯟꯁꯤꯕꯁꯨ ꯂꯥꯏꯖꯒꯤ ꯃꯃꯤꯠꯇꯨꯗ ꯃꯨꯟꯅ ꯌꯦꯡꯉꯤ꯫ ꯑꯅꯤꯗꯨ ꯉꯥꯏꯍꯥꯛꯇꯤ ꯃꯤꯠ ꯆꯣꯏꯊꯣꯛꯅꯗꯦ꯫ ꯄꯨꯟꯁꯤꯕꯗꯤ ꯃꯈꯨꯠꯇ ꯄꯥꯏꯔꯤꯕ ꯔꯨꯃꯥꯟꯗꯨ ꯀꯔꯝꯅ ꯊꯥꯗꯣꯛꯈꯤꯕꯅꯣ ꯈꯪꯍꯧꯗꯦ꯫ ꯔꯨꯃꯥꯟꯗꯨꯅ ꯃꯈꯥꯗ ꯇꯥꯈꯤꯕꯁꯨ ꯈꯪꯗꯦ, ꯃꯃꯥꯏꯗꯨ ꯁꯨꯝ ꯅꯣꯟꯊꯔꯛꯏ꯫ ꯑꯅꯤꯗꯨꯒꯤ ꯇꯧꯔꯤꯕ ꯃꯇꯧꯗꯨ, ꯃꯅꯤꯡꯗ ꯇꯣꯡꯂꯤꯕ ꯑꯟꯁꯨꯗꯨ ꯉꯁꯥꯏꯗꯒꯤ ꯚꯤꯗꯤꯑꯣ ꯅꯝꯕꯗꯨ ꯄꯨꯟꯁꯤꯕꯅ ꯂꯥꯏꯖꯒꯤ ꯃꯃꯥꯏ ꯅꯛꯅ ꯆꯪꯁꯤꯟꯈꯤꯕꯗꯨ ꯎꯕꯗ ꯃꯃꯤꯠꯇꯨ ꯈꯪꯂꯥꯎ ꯂꯥꯎꯊꯣꯛꯂꯒ, "ꯇꯥꯆꯣ, ꯑꯗꯨꯗꯤ ꯍꯦꯟꯃꯜꯂꯤꯗ, ꯑꯩ ꯚꯤꯗꯤꯑꯣ ꯅꯝꯕ ꯉꯝꯁꯤꯜꯂꯛꯇ꯭ꯔꯦ꯫" ꯄꯨꯟꯁꯤꯕꯗꯤ ꯇꯥꯕꯤꯕ ꯅꯠꯇꯦ, ꯂꯥꯏꯖꯗꯤ ꯈꯪꯄ꯭ꯔꯦꯛ ꯈꯪꯉꯤ, ꯄꯥꯈꯠꯅ ꯄꯨꯟꯁꯤꯕꯒꯤ ꯃꯃꯥꯏꯗꯨꯗ ꯈꯪꯏꯟ ꯏꯟꯊꯣꯛꯂꯒ, "ꯑꯉꯥꯎꯕꯧ!" ꯄꯨꯟꯁꯤꯕꯁꯨ ꯍꯧꯖꯤꯛꯇꯗ ꯒ꯭ꯌꯥꯟ ꯈꯪꯇꯥ ꯇꯥꯏ꯫ ꯃꯃꯥꯏꯗꯨ ꯂꯩꯊꯣꯛꯂꯒ ꯁꯤꯠ ꯃꯊꯛꯇ ꯊꯔꯣ ꯊꯔꯣ ꯑꯣꯜꯂꯒ ꯅꯣꯛꯂꯤꯕ ꯑꯟꯁꯨꯗ ꯌꯦꯡꯉꯤ, ꯑꯗꯨꯒ ꯅꯣꯛꯐꯦꯠ ꯇꯧꯔꯒ ꯃꯃꯥꯏꯗꯨ ꯂꯩꯊꯣꯛꯂꯒ ꯒꯥꯔꯤ ꯑꯃꯨꯛ ꯊꯧꯕ ꯍꯧꯏ꯫ ꯑꯁꯨꯝꯅ ꯕꯖꯥꯔ ꯌꯧꯔꯗꯨꯅ ꯄꯨꯟꯁꯤꯕꯁꯨ ꯒꯥꯔꯤꯗꯨ ꯃꯐꯝ ꯆꯥꯅ ꯈꯥꯝꯂꯒ ꯒꯥꯔꯤꯗꯒꯤ ꯀꯨꯝꯊꯔꯛꯏ, ꯑꯗꯨꯒ ꯂꯥꯏꯖꯒꯤ ꯊꯣꯡꯗꯨ ꯁꯠ ꯍꯥꯡꯗꯣꯛꯂꯒ, "ꯅꯀꯣꯛ ꯉꯥꯎꯔꯗꯤ ꯇꯞꯅ ꯀꯨꯝꯊꯔꯛꯑꯣ, ꯇꯨꯅꯤ꯫" ꯂꯥꯏꯖꯗꯨ ꯄꯨꯟꯁꯤꯕꯗ ꯌꯦꯡꯂꯒ ꯇꯞꯂꯞꯅ ꯍꯥꯏꯔꯛꯏ, "ꯗꯗꯥ, ꯑꯩ ꯀꯣꯛꯁꯦ ꯌꯥꯝꯅ ꯉꯥꯎꯏ꯫ ꯗꯗꯥꯒ ꯑꯟꯁꯨꯒ ꯆꯪꯉꯨꯔꯣ꯫ ꯑꯩ ꯒꯥꯔꯤ..." ꯍꯥꯏꯕ ꯂꯣꯏꯗ꯭ꯔꯤꯉꯩ ꯂꯥꯏꯖꯗꯨ ꯍꯟꯗꯣꯔꯛꯄꯅ ꯍꯥꯜꯂꯤ꯫ ꯑꯟꯁꯨꯁꯨ ꯐꯨꯛ ꯍꯧꯒꯠꯂꯛꯂꯒ ꯏꯁꯤꯡ ꯕꯣꯇꯜꯗꯨ ꯍꯥꯡꯗꯣꯛꯅꯕ ꯀꯟꯅ ꯍꯣꯠꯅꯩ꯫ ꯄꯨꯟꯁꯤꯕꯁꯨ ꯄꯥꯈꯠꯅ ꯈꯣꯡꯒꯥꯞꯇꯨ ꯊꯨꯔꯞ ꯊꯥꯡꯂꯒ ꯗ꯭ꯔꯥꯏꯚꯔ ꯁꯤꯠꯇꯨꯗ ꯀꯥꯔꯛꯏ, ꯑꯗꯨꯒ ꯂꯥꯏꯖꯒꯤ ꯃꯄꯨꯛꯇꯨ ꯄꯥꯏꯕꯤꯔꯛꯏ꯫ ꯂꯥꯏꯖꯁꯨ ꯑꯣꯊꯣꯛꯄꯗꯨ ꯂꯣꯏꯔꯗꯨꯅ ꯒ꯭ꯌꯥꯟ ꯇꯥꯔꯛꯏ꯫ ꯄꯨꯟꯁꯤꯕꯅ ꯃꯕꯨꯛꯇ ꯄꯥꯏꯔꯒ ꯂꯩꯔꯝꯕꯗꯨꯗ ꯍꯩꯅꯗꯅ ꯄꯨꯟꯁꯤꯕꯗ ꯌꯦꯡꯈꯠꯂꯛꯏ꯫ ꯄꯨꯟꯁꯤꯕꯁꯨ ꯂꯥꯏꯖꯗ ꯌꯦꯡꯂꯒ, "ꯌꯥꯔꯕ꯭ꯔꯥ? ꯏꯁꯤꯡꯁꯤ ꯈꯔ ꯊꯛꯆꯤꯜꯂꯨ꯫" ꯂꯥꯏꯖꯁꯨ ꯂꯂꯠ ꯍꯥꯏꯔꯛꯏ, "ꯈꯨꯠꯁꯦ ꯊꯥꯗꯣꯛꯑꯣ꯫" ꯄꯨꯟꯁꯤꯕꯁꯨ ꯃꯈꯨꯠꯇꯨ ꯈꯪꯊꯥ ꯊꯥꯗꯣꯛꯂꯒ ꯑꯟꯁꯨꯗꯒꯤ ꯏꯁꯤꯡꯗꯨ ꯂꯧꯊꯣꯛꯂꯒ ꯂꯥꯏꯖꯒꯤ ꯆꯤꯟꯕꯥꯟ ꯃꯌꯥꯗꯨꯗ ꯊꯝꯃꯤ꯫ ꯂꯥꯏꯖꯁꯨ ꯏꯁꯤꯡꯗꯨ ꯇꯞꯅ ꯇꯩꯊꯣꯛꯏ꯫ ꯏꯁꯤꯡꯗꯨ ꯊꯛꯄ ꯂꯣꯏꯔꯒ ꯂꯥꯏꯖꯗꯨ ꯁꯣꯔ ꯑꯃ ꯁꯥꯡꯅ ꯍꯣꯟꯗꯣꯛꯏ꯫ "ꯅꯪ ꯉꯁꯤ ꯀꯩꯀꯩ ꯆꯥꯔꯛꯀꯦ?" ꯄꯨꯟꯁꯤꯕꯅ ꯍꯪꯂꯛꯑꯀꯥꯟꯗ ꯈꯛꯇꯪ ꯈꯪꯅꯤꯡ ꯅꯤꯡꯁꯤꯡꯂꯛꯏ꯫ ꯉꯁꯤꯒꯤ ꯀꯩꯝꯇ ꯆꯥꯗ꯭ꯔꯤꯕꯅꯤ꯫ ꯑꯗꯨꯕꯨ ꯃꯥ ꯄꯨꯟꯁꯤꯕꯗ ꯑꯁꯦꯡꯕꯗꯤ ꯍꯥꯏꯗꯣꯛꯇ꯭ꯔꯦ꯫ ꯑꯣꯏꯗꯕ ꯍꯥꯏꯕꯒꯤ ꯂꯠꯂꯤ ꯂꯠꯂꯤ ꯇꯧꯔꯒ, "ꯆꯥ ꯊꯛꯂꯛꯑꯦ꯫" ꯄꯨꯟꯁꯤꯕꯗꯨ ꯃꯁꯥꯗꯨ ꯈꯤꯇꯪ ꯍꯧꯒꯠꯂꯛꯂꯒ ꯂꯥꯏꯖꯒꯤ ꯍꯟꯗꯣꯛꯐꯝꯗꯨꯗ ꯌꯦꯡꯂꯒ, "ꯑꯣꯏꯗꯕ ꯉꯥꯡꯂꯤꯗꯣ ꯀꯔꯤꯒꯤꯅꯣ? ꯅꯪ ꯉꯁꯤ ꯀꯩꯝ ꯆꯥꯗ꯭ꯔꯤ꯫ ꯏꯁꯤꯡ ꯉꯥꯛꯇꯅꯦ ꯍꯟꯗꯣꯛꯏꯁꯦ꯫" ꯂꯥꯏꯖꯁꯨ ꯍꯟꯗꯛꯇꯤ ꯇꯨꯃꯤꯟꯅ ꯂꯩꯈ꯭ꯔꯦ, ꯈꯨꯝꯂꯛꯈꯤꯗ꯭ꯔꯦ꯫ "ꯂꯥꯛꯑꯣ, ꯀꯩꯅꯣꯝꯃ ꯆꯥꯔꯒ ꯌꯨꯝꯗ ꯍꯜꯂꯁꯤ꯫" ꯑꯁꯨꯝꯅ ꯑꯍꯨꯝꯗꯨ ꯒꯥꯔꯤꯗꯒꯤ ꯁꯠ ꯁꯠ ꯀꯨꯝꯊꯅꯔꯛꯏ꯫ ꯂꯥꯏꯖꯗꯤ ꯃꯁꯥꯗꯨ ꯄꯪꯄꯠ ꯄꯠꯊꯔꯦ꯫ ꯂꯥꯏꯖꯅ ꯕꯖꯥꯔꯗ ꯂꯥꯛꯄꯁꯤ ꯉꯁꯤꯒ ꯑꯅꯤꯔꯛ ꯑꯍꯨꯝꯂꯛ ꯈꯛꯇ ꯉꯥꯏꯔꯤ꯫ ꯒꯥꯔꯤ ꯃꯌꯥꯝꯗꯨ ꯎꯕꯗ ꯃꯁꯥꯗꯨ ꯄꯥꯈꯠꯄꯒꯤ ꯃꯈꯣꯡꯗꯨ ꯊꯥꯡꯕ ꯉꯝꯗꯦ꯫ ꯄꯨꯟꯁꯤꯕꯁꯨ ꯂꯥꯏꯖꯒꯤ ꯃꯇꯧꯗꯨꯗ ꯂꯥꯏꯖꯒꯤ ꯃꯅꯥꯛꯇ ꯆꯪꯁꯤꯜꯂꯒ ꯂꯥꯏꯖꯒꯤ ꯃꯈꯨꯠꯇꯨ ꯈꯪꯄꯥꯏ ꯄꯥꯏꯔꯛꯏ꯫ ꯂꯥꯏꯖꯁꯨ ꯄꯨꯟꯁꯤꯕꯗ ꯌꯦꯡꯈꯠꯂꯛꯏ꯫ ꯄꯨꯟꯁꯤꯕꯁꯨ ꯃꯣꯡ ꯍꯥꯗꯅ ꯍꯥꯏꯔꯛꯏ, "ꯒꯥꯔꯤ ꯌꯥꯝꯅ ꯆꯤꯜꯂꯦ, ꯈꯨꯠ ꯁꯝꯕꯤꯒꯦ꯫" ꯑꯁꯤ ꯍꯥꯏꯔꯒ ꯂꯥꯏꯖꯕꯨ ꯆꯤꯡꯗꯨꯅ ꯆꯠꯄ ꯍꯧꯏ꯫ ꯑꯁꯨꯝꯅ ꯀꯦꯐꯦ ꯑꯃꯗ ꯆꯪꯂꯒ ꯑꯍꯨꯝꯗꯣ ꯑꯆꯥꯄꯣꯠ ꯆꯥꯔꯒ ꯑꯟꯁꯨꯒꯤ ꯐꯤꯔꯣꯜ ꯂꯩꯕ ꯑꯃꯨꯛ ꯊꯣꯔꯛꯏ꯫ ꯑꯟꯁꯨꯁꯨ ꯗꯨꯀꯥꯟ ꯈꯨꯗꯤꯡ ꯆꯪ ꯆꯪꯗꯨꯅ ꯑꯄꯥꯝꯕ ꯈꯜꯂꯤ꯫ ꯄꯨꯟꯁꯤꯕꯁꯨ ꯂꯥꯏꯖꯒꯤ ꯃꯈꯨꯠꯇꯨ ꯁꯨꯛꯇꯥ ꯊꯥꯗꯣꯛꯇꯦ, ꯑꯗꯨꯃꯛ ꯄꯥꯏꯔꯒ ꯑꯟꯁꯨꯒꯤ ꯃꯇꯨꯡ ꯏꯜꯂꯤ꯫ ꯑꯁꯨꯝꯅ ꯄꯣꯠ ꯆꯩ ꯂꯩꯕ ꯂꯣꯏꯔꯗꯨꯅ ꯑꯍꯨꯝꯗꯨ ꯕꯖꯥꯔꯗꯒꯤ ꯊꯣꯔꯛꯏ꯫ ꯅꯨꯄꯤ ꯑꯅꯤꯗꯨ ꯒꯥꯔꯤꯗ ꯊꯅꯝꯂꯒ ꯄꯨꯟꯁꯤꯕꯗꯨ ꯄꯣꯠ ꯑꯃ ꯂꯩꯔꯨꯈꯤꯒꯦ ꯍꯥꯏꯗꯨꯅ ꯆꯠꯈ꯭ꯔꯦ꯫ ꯑꯟꯁꯨꯁꯨ ꯂꯥꯏꯖꯒꯤ ꯈꯣꯡꯎꯞ ꯂꯩꯔꯛꯄꯗꯨ ꯍꯥꯡꯗꯣꯛꯇꯨꯅ ꯌꯦꯡꯂꯒ, "ꯏꯅꯝꯃ, ꯗꯥꯆꯧꯅ ꯈꯟꯕꯤꯕ ꯈꯣꯡꯎꯞꯁꯦ ꯌꯥꯝ ꯐꯖꯩꯅꯦ꯫ ꯍꯧꯖꯤꯛꯅ ꯍꯦꯟꯅ ꯐꯖꯒꯨꯝ ꯇꯧꯏ꯫" "ꯑꯁ, ꯑꯟꯁꯨ, ꯑꯩꯗꯤ ꯑꯗꯨꯏ ꯈꯣꯡꯎꯞꯇꯣ ꯇꯣꯡꯕ ꯍꯩꯗꯧ ꯃꯥꯟꯗꯤꯌꯦ꯫" "ꯍꯩꯅꯤꯍꯦ, ꯌꯥꯝ ꯋꯥꯡꯕꯁꯨ ꯅꯠꯇꯕꯁꯤꯕꯨ꯫" "ꯑꯗꯨꯏꯁꯨ ꯑꯃꯨꯛꯇ ꯇꯣꯡꯗ꯭ꯔꯤ, ꯑꯩ ꯀꯤꯖꯩ꯫ ꯃꯥꯅ ꯄꯥꯝꯖꯕꯩ ꯂꯩꯔꯁꯨ ꯑꯩꯗꯤ ꯇꯣꯡꯕꯤꯔꯣꯏ꯫" ꯑꯟꯁꯨꯗꯨ ꯂꯥꯏꯖꯗ ꯃꯃꯤꯠꯇꯨ ꯐꯩꯅ ꯌꯦꯡꯂꯒ, "ꯏꯁ, ꯂꯣꯏꯔꯦꯍꯦ꯫" ꯇꯟꯖꯥꯗꯨꯗ ꯄꯨꯟꯁꯤꯕꯁꯨ ꯄꯣꯂꯤꯊꯤꯟ ꯈꯥꯎ ꯑꯃ ꯄꯥꯏꯔꯒ ꯒꯥꯔꯤꯗꯨꯗ ꯁꯠ ꯀꯥꯈꯠꯂꯛꯏ꯫ ꯂꯥꯏꯖꯗꯤ ꯄꯨꯟꯁꯤꯕꯅ ꯀꯥꯈꯠꯂꯛꯄꯗꯨꯗ ꯋꯥꯔꯤ ꯁꯥꯕ ꯍꯧꯔꯛꯀꯗ꯭ꯔꯥꯅ ꯃꯃꯤꯠꯇꯨ ꯈꯪꯎꯏ ꯎꯏꯁꯤꯟꯈꯤ꯫ ꯑꯟꯁꯨꯅ, "ꯇꯥꯆꯧ, ꯀꯩꯅꯣ ꯑꯗꯨꯕꯣ?" ꯄꯨꯟꯁꯤꯕꯁꯨ ꯒꯥꯔꯤꯗꯨ ꯁ꯭ꯇꯥꯔꯠ ꯇꯧꯅ ꯇꯧꯅ ꯈꯨꯝꯂꯛꯏ, "ꯅꯅꯝꯃꯒꯤ ꯐꯣꯟꯅꯤ꯫" ꯄꯨꯟꯁꯤꯕꯒꯤ ꯋꯥꯗꯨ ꯇꯥꯕꯗ ꯂꯥꯏꯖꯗꯨ ꯃꯃꯤꯠꯇꯨ ꯈꯪꯄꯥꯡ ꯄꯥꯡꯊꯣꯔꯛꯂꯒ, "ꯀꯩꯗꯧꯕꯒꯤ ꯑꯩꯗꯤ ꯐꯣꯟ ꯄꯥꯏꯗꯣꯏꯕ? ꯀꯩꯝꯇꯁꯨ ꯈꯪꯗꯕꯗꯨꯕꯨ ꯄꯥꯏꯔꯣꯏ꯫" "ꯀꯥꯔꯟ ꯉꯥꯡꯂꯛꯀꯅꯨ, ꯁꯨꯝ ꯄꯥꯏꯔꯒ ꯍꯩꯔꯛꯇꯣꯏꯅꯤ꯫ ꯑꯇꯩ ꯑꯇꯩ ꯁꯤꯖꯤꯟꯅꯗ꯭ꯔꯁꯨ ꯅꯪꯒꯤ ꯏꯁꯩ ꯇꯥꯅꯕꯅꯤ꯫" ꯄꯨꯟꯁꯤꯕꯒꯤ ꯋꯥꯗꯨ ꯇꯥꯕꯗ ꯂꯥꯏꯖꯗꯨ ꯐꯣꯟꯗꯨꯗ ꯈꯪꯌꯦꯡ ꯌꯦꯡꯉꯤ꯫ "ꯇꯥꯆꯧ, ꯐꯣꯟꯗꯨ ꯄꯤꯔꯛꯎꯅꯦ, ꯑꯝꯇ ꯌꯦꯡꯒꯦ꯫" ꯄꯨꯟꯁꯤꯕꯁꯨ ꯃꯈꯨꯠ ꯅꯥꯝꯃꯗꯨꯅ ꯂꯥꯝꯂꯒ ꯄꯣꯂꯤꯊꯤꯟꯗꯨ ꯑꯟꯁꯨꯗ ꯄꯤ꯫ ꯑꯟꯁꯨꯁꯨ ꯐꯣꯟꯗꯨ ꯍꯥꯡꯗꯣꯛꯂꯒ, "ꯋꯥꯎ, ꯏꯅꯝꯃꯒꯤ ꯐꯣꯟꯁꯤꯗꯤ ꯈꯨꯐꯖ ꯑꯃ, ꯃꯆꯨꯒꯁꯦ ꯉꯥꯡꯁꯪ ꯉꯥꯡꯉꯤꯅꯦ꯫" ꯂꯥꯏꯖꯗꯨ ꯐꯣꯟꯗꯨ ꯌꯦꯡꯗꯤ ꯌꯦꯡꯅꯤꯡꯂꯕꯅꯤ, ꯑꯗꯨꯕꯨ ꯄꯨꯟꯁꯤꯕꯒꯤ ꯃꯃꯥꯡꯗ ꯍꯦꯛ ꯌꯦꯡꯕ ꯉꯝꯗꯕꯒꯤ ꯃꯃꯥꯏꯗꯨ ꯂꯩꯊꯣꯛꯇ꯭ꯔꯤꯕꯅꯤ꯫ ꯑꯟꯁꯨꯅ ꯑꯃꯨꯛ, "ꯇꯥꯆꯧ, ꯁꯤꯝ ꯍꯥꯞꯂꯕꯣ?" "ꯎꯝ, ꯍꯥꯞꯂꯕꯅꯤ꯫ ꯑꯩꯒꯤ ꯅꯝꯕꯔꯗꯣ ꯑꯝꯇ ꯁꯦꯚ ꯇꯧꯁꯤꯜꯂꯨ꯫" "ꯍꯣꯏ, ꯏꯅꯝꯃ, ꯗꯥꯆꯧꯒꯤ ꯅꯝꯕꯔꯁꯦ ꯀꯃꯥꯏꯅ ꯁꯦꯚ ꯇꯧꯗꯣꯏꯅꯣ?" ꯂꯥꯏꯖꯁꯨ ꯁꯥꯎꯔꯞ ꯈꯨꯝꯂꯛꯏ, "ꯈꯪꯗꯦ, ꯑꯩꯉꯣꯟꯗ ꯍꯪꯉꯛꯀꯅꯨ꯫" "ꯀꯩꯅꯣ, ꯑꯩꯈꯣꯏ ꯏꯅꯝꯃꯁꯤ ꯌꯥꯝ ꯁꯥꯎꯒꯜꯂꯤꯅꯦ꯫" ꯄꯨꯟꯁꯤꯕꯗꯨ ꯂꯥꯏꯖꯗ ꯍꯥꯏꯐꯦꯠ ꯌꯦꯡꯂꯒ ꯅꯣꯛꯃꯤ ꯅꯣꯛꯃꯤ ꯍꯥꯏꯔꯛꯏ, "ꯑꯟꯁꯨ, ꯗꯥꯝꯆꯥ ꯍꯥꯏꯅ ꯇꯧ꯫" ꯂꯥꯏꯖꯗꯨ ꯃꯃꯤꯠꯇꯨ ꯐꯩꯅ ꯌꯦꯡꯂꯒ ꯈꯪꯍꯥꯏ ꯍꯥꯏꯔꯛꯏ, "ꯑꯦ, ꯑꯟꯁꯨ, ꯃꯥꯅ ꯍꯥꯏꯔꯤꯁꯤ ꯇꯧꯔꯨꯅꯨ, ꯁꯛꯇꯥ ꯅꯨꯡꯁꯤꯗꯕ ꯍꯥꯏꯅ ꯇꯧ꯫" ꯂꯥꯏꯖꯒꯤ ꯋꯥꯗꯨ ꯇꯥꯕꯗ ꯑꯟꯁꯨꯗꯨ ꯊꯤꯛ ꯊꯤꯛ ꯅꯣꯛꯂꯗꯨꯅ, "ꯏꯅꯝꯃꯅ ꯍꯥꯏꯔꯤꯁꯦ ꯑꯣꯏꯅ ꯇꯧꯒꯦꯗꯍꯦ꯫" "ꯇꯧ ꯇꯧ, ꯑꯩꯗꯤ ꯐꯖꯒꯦꯔꯥ ꯊꯤꯒꯦꯔꯥ ꯅꯅꯝꯃꯅꯕꯨ ꯀꯧꯔꯕ ꯁꯨꯝ ꯅꯨꯡꯁꯤꯔꯦ꯫" ꯂꯥꯏꯖꯗꯨ ꯇꯥꯁꯤꯟꯅꯗꯕꯤ ꯃꯃꯤꯠꯇꯨ ꯎꯏꯁꯤꯟꯈ꯭ꯔꯦ꯫ ꯑꯟꯁꯨꯁꯨ ꯂꯥꯏꯖꯗ ꯌꯦꯡꯂꯒ, "ꯁꯦꯁ, ꯌꯥꯗꯦꯀꯣ ꯏꯅꯝꯃ꯫" "ꯑꯟꯁꯨ, ꯅꯪ ꯌꯨꯝꯗ ꯍꯟꯈ꯭ꯔꯅꯨ, ꯅꯅꯝꯃꯒ ꯂꯩꯃꯤꯟꯅꯔꯣ꯫ ꯆꯥꯛꯀꯧꯕꯗꯨ ꯑꯩꯈꯣꯏ ꯁꯣꯝꯗꯒꯤ ꯆꯠꯂꯁꯦ꯫" "ꯕꯕꯥꯅ ꯌꯥꯔꯛꯀꯗ꯭ꯔꯣ ꯗꯥꯆꯧ?" "ꯌꯥꯔꯛꯀꯅꯤ, ꯌꯥꯔꯛꯀꯅꯤ, ꯑꯩ ꯍꯥꯏꯅꯒꯦ꯫ ꯆꯥꯛꯀꯧꯕ ꯆꯠꯄꯗ ꯁꯦꯠꯀꯗꯕ ꯗ꯭ꯔꯦꯁꯀ ꯇꯥꯆꯧꯅ ꯂꯩꯕꯤꯅꯤ꯫ ꯅꯅꯝꯃꯒ ꯅꯣꯡ ꯅꯤꯅꯤꯁꯦ ꯑꯝꯇ ꯂꯩꯃꯤꯟꯅꯧ꯫" ꯑꯟꯁꯨꯗꯤ ꯀꯦꯕ ꯄꯥꯝꯖꯕꯅꯤꯅ ꯍꯔꯥꯎꯕꯗ ꯂꯣꯏꯔꯦ꯫ "ꯍꯣꯏ, ꯌꯥꯏꯌꯦ ꯗꯥꯆꯧ, ꯕꯕꯥꯗꯨꯗ ꯍꯥꯏꯅꯕꯤꯌꯨ꯫" ꯑꯅꯤꯗꯨꯅ ꯁꯥꯟꯅꯔꯤꯕ ꯋꯥꯔꯤꯗꯨ ꯇꯥꯔꯒ ꯂꯥꯏꯖꯁꯨ ꯑꯟꯁꯨ ꯂꯩꯔꯅꯤ ꯍꯥꯏꯕꯗꯨꯗ ꯍꯔꯥꯎꯕ ꯄꯣꯛꯏ꯫ ꯑꯁꯨꯝꯅ ꯑꯟꯁꯨꯁꯨ ꯌꯨꯝꯗ ꯍꯟꯗ꯭ꯔꯦ꯫ ꯄꯨꯟꯁꯤꯕꯅ ꯆꯠꯊꯣꯛꯈ꯭ꯔꯁꯨ ꯂꯥꯏꯖꯒ ꯂꯩꯃꯤꯟꯅꯍꯧꯔꯦ꯫ ꯑꯟꯁꯨ ꯂꯩꯕꯗꯨꯗ ꯔꯥꯁꯤꯁꯨ ꯍꯦꯟꯖꯤꯟꯕ ꯉꯝꯗꯦ, ꯂꯥꯏꯖꯕꯨ ꯂꯨꯅ ꯇꯧꯕ ꯁꯥꯏ꯫ ꯑꯁꯨꯝꯅ ꯅꯣꯡ ꯅꯤꯅꯤꯗꯨꯗꯤ ꯂꯥꯏꯖꯁꯨ ꯑꯇꯣꯞꯄ ꯋꯥꯈꯜ ꯈꯟꯗꯅ ꯑꯟꯁꯨꯒ ꯏꯂꯥꯡ ꯂꯥꯡꯂꯒ ꯐꯣꯟꯗꯨꯗ ꯃꯥꯅ ꯌꯦꯡꯅꯤꯡꯕ ꯌꯦꯡꯂꯒ ꯍꯔꯥꯎ ꯍꯔꯥꯎ ꯂꯩꯔꯦ꯫ ꯄꯨꯟꯁꯤꯕꯁꯨ ꯂꯥꯏꯖꯅ ꯍꯔꯥꯎ ꯍꯔꯥꯎ ꯂꯩꯕꯗꯨ ꯎꯔꯒ ꯋꯥꯈꯜ ꯅꯨꯡꯉꯥꯏꯖꯩ꯫ ꯍꯌꯦꯡ ꯆꯥꯛꯀꯧꯕꯅꯤ ꯍꯥꯏꯕꯒꯤ ꯅꯨꯡꯊꯤꯜꯗꯨꯅꯤ ꯄꯨꯟꯁꯤꯕꯒ ꯑꯟꯁꯨꯒꯗꯨ ꯑꯟꯁꯨꯒꯤ ꯗ꯭ꯔꯦꯁ ꯂꯩꯕ ꯆꯠꯈ꯭ꯔꯦ꯫ ꯂꯥꯏꯖꯁꯨ ꯄꯨꯟꯁꯤꯕꯒꯤ ꯐꯤꯔꯣꯜ ꯑꯁꯨꯕꯗꯨ ꯂꯧꯁꯤꯜꯂꯨꯔꯒ ꯁꯣꯐꯥꯗ ꯊꯝꯃꯤ꯫ ꯑꯗꯨꯒ ꯐꯣꯟꯗꯨ ꯏꯁꯩ ꯊꯥꯔꯒ ꯏꯁꯩꯗꯨ ꯇꯥꯅ ꯇꯥꯅ ꯁꯣꯐꯥꯗ ꯂꯩꯔꯤꯕ ꯐꯤꯁꯤꯡꯗꯨ ꯊꯨꯞꯆꯤꯟꯅꯕ ꯀꯟꯅ ꯍꯣꯠꯅꯔꯤꯉꯩ ꯇꯥꯂꯛꯇꯨꯗ ꯅꯥꯀꯣꯡ ꯃꯌꯥꯗꯒꯤ ꯅꯨꯄꯥꯒꯤ ꯇꯞꯂꯞ ꯇꯧꯕ ꯈꯣꯟꯖꯦꯜꯗ ꯂꯥꯏꯖꯕꯨ ꯀꯧꯔꯛꯏ꯫ "ꯂꯥꯏꯖꯥ!" ꯂꯥꯏꯖꯥꯁꯨ ꯈꯪꯄ꯭ꯔꯦꯛ ꯈꯪꯉꯤ, ꯃꯁꯥꯗꯨ ꯐꯦꯡ ꯆꯣꯡꯈꯠꯂꯤ, ꯃꯈꯨꯠꯇ ꯄꯥꯏꯔꯝꯕ ꯐꯤꯗꯨ ꯃꯈꯥꯗ ꯈꯪꯊꯥ ꯊꯥꯗꯩ꯫ ꯈꯣꯟꯖꯦꯜꯗꯨ ꯑꯃꯨꯛꯇ ꯇꯥꯈꯤꯗ꯭ꯔꯤꯕ ꯈꯣꯟꯖꯦꯜ ꯑꯣꯏꯕꯗꯨꯗ ꯃꯃꯥꯏꯗꯨ ꯌꯥꯝ ꯊꯨꯅ ꯂꯩꯊꯣꯔꯛꯏ꯫ ꯅꯨꯄꯥꯗꯨ ꯎꯕꯗ ꯂꯥꯏꯖꯥꯁꯨ ꯑꯃꯨꯛꯀꯁꯨ ꯈꯪꯉꯤ, ꯃꯆꯤꯟꯗ ꯈꯪꯂꯥꯎ ꯂꯥꯎꯔꯛꯏ꯫ "ꯏꯃꯥ,